ꯃꯋꯥ ꯃꯄꯨꯔꯣꯏꯕ ꯂꯨꯅ ꯇꯧꯒꯗꯕ ꯅꯨꯄꯤ ꯂꯧꯒꯦ ꯍꯥꯏꯔꯗꯤ ꯑꯇꯣꯝꯕꯤ ꯂꯧꯋꯣ ꯁꯣꯅꯣ ꯆꯨꯔꯞ ꯇꯧꯔꯒ ꯌꯥꯝ ꯅꯨꯡꯁꯤꯕꯅꯦ ꯃꯃꯥ ꯃꯄꯥꯒꯤ ꯕꯥꯔꯗꯦ ꯅꯨꯃꯤꯠꯐꯥꯎ ꯈꯪꯗꯕ ꯃꯣꯏꯅ ꯀꯣꯔꯤꯌꯥꯒꯤ ꯅꯨꯄꯥꯁꯤꯡꯗꯨꯗ ꯕꯥꯔꯗꯦ ꯋꯤꯁ ꯄꯤꯁꯟꯗꯅꯒ ꯇꯧꯁꯤꯟꯅꯔꯤꯌꯦ ꯂꯝꯀꯦꯠ ꯂꯝꯃꯥꯏꯕꯤꯁꯤꯡꯁꯦ ꯅꯨꯡꯁꯤꯕꯩ ꯅꯨꯡꯁꯤ ꯍꯥꯏꯕꯩ ꯋꯥꯅꯤ ꯑꯩꯕꯨ ꯃꯉꯣꯟꯗ ꯍꯥꯏꯕ꯭ꯔꯣ ꯅꯪꯉꯣꯟꯗꯅꯦ ꯑꯩꯅ ꯅꯨꯡꯁꯤ ꯍꯥꯏꯁꯤ ꯑꯩꯈꯣꯏꯅꯤꯁꯨ ꯄꯥꯔ ꯂꯣꯏꯔꯦ ꯀꯩꯅꯣ ꯃꯣꯏꯅ ꯑꯩꯈꯣꯏꯗꯒꯤ ꯂꯥꯏꯔꯤꯛ ꯐꯕ ꯀꯌꯥꯝ ꯍꯦꯜꯂꯗꯅ ꯑꯩ ꯍꯥꯏꯔ ꯍꯧꯖꯤꯛꯇꯤ ꯂꯥꯏꯔꯤꯛ ꯄꯥꯕꯁꯨ ꯑꯃꯠꯇ ꯌꯥꯗ꯭ꯔꯦ ꯀꯣꯛꯀꯁꯦ ꯄꯨꯕ ꯊꯥꯡꯕ ꯉꯝꯗ꯭ꯔꯦ ꯄꯨꯔꯥ ꯉꯥꯎꯔꯦ ꯑꯣꯏꯕꯨꯡꯉꯣ ꯂꯥꯏꯔꯤꯛ ꯃꯌꯦꯛꯁꯤꯡꯁꯦ ꯍꯦꯛ ꯎꯕꯒ ꯅꯪꯒꯤ ꯅꯁꯛ ꯉꯥꯛꯇ ꯉꯥꯏꯔꯦ ꯈꯪꯉꯕ I love you mami ꯁꯦ ꯑꯩꯒꯤ ꯇꯋꯦꯜ ꯑꯩꯒꯤ ꯁꯝꯆꯦꯠ ꯑꯩꯒꯤ ꯁꯥꯄꯣꯟ ꯑꯩꯒꯤ ꯍꯥꯏꯕ ꯋꯥꯍꯩꯗꯣ ꯃꯇꯨꯡꯗꯗꯤ ꯍꯥꯏꯕꯤꯒꯅꯨ ꯌꯨꯝ ꯑꯁꯤꯗ ꯂꯩꯔꯤꯕ ꯄꯣꯠ ꯈꯨꯗꯤꯡꯃꯛ ꯑꯁꯦ ꯑꯩꯈꯣꯏ ꯑꯅꯤꯒꯤꯅꯦ ꯑꯩꯈꯣꯏꯒꯤ ꯍꯥꯏꯅ ꯍꯥꯏꯕꯗ ꯀꯩ ꯀꯥꯏꯒꯦ ꯑꯩꯕꯨ ꯇꯣꯉꯥꯟꯅ ꯏꯟꯊꯣꯛꯄꯗꯣ ꯑꯩꯗꯤ ꯇꯥꯅꯤꯡꯗꯦ ꯃꯁꯩꯁꯤꯗ ꯑꯩꯈꯣꯏ ꯃꯅꯨꯡꯒꯤ ꯈꯪꯒꯥꯎ ꯑꯔꯥꯡꯕ ꯑꯃ ꯂꯩꯕꯗꯨ ꯎꯕ꯭ꯔꯣ ꯏꯁ ꯀꯩꯅꯦꯒꯦ ꯁꯤꯗꯤ ꯅꯪꯅ ꯑꯩꯒꯤ ꯈꯥꯏꯗꯣꯛꯑꯝꯗ꯭ꯔꯦ ꯍꯥꯏꯗꯥꯏꯅꯦ I'm